0897454꯫ ꯃꯤꯀꯨꯞ ꯑꯗꯨ ꯂꯧꯖꯒꯦ꯫ ꯁꯥꯍꯤꯇ꯭ꯌ ꯊꯧꯐꯥꯡ ꯂꯨꯞꯅ ꯁꯤꯜꯂꯒ ꯃꯅꯤꯄꯨꯔ ꯄ꯭ꯔꯦꯁ ꯀ꯭ꯂꯕ ꯃꯐꯝ ꯑꯁꯤꯗ ꯄꯥꯡꯊꯣꯛꯆꯒꯗꯧꯔꯤꯕ ꯂꯥꯏꯔꯤꯛ ꯐꯣꯡꯕꯒꯤ ꯊꯧꯔꯝ ꯑꯁꯤ ꯍꯧꯗꯣꯛꯄ ꯌꯥꯅꯕꯒꯤꯗꯃꯛ ꯉꯁꯤꯒꯤ ꯄ꯭ꯔꯦꯁꯤꯗꯤꯌꯝ ꯃꯦꯝꯕꯔꯁꯤꯡ ꯑꯣꯏꯅ ꯐꯝꯐꯝ ꯂꯥꯡꯗ ꯑꯩꯈꯣꯏꯒꯤ ꯁꯣꯝꯗ ꯗꯥꯏꯁ ꯁꯣꯝꯗ ꯂꯦꯡꯁꯤꯟꯕꯤꯅꯕꯒꯤꯗꯃꯛꯇ ꯃꯊꯪ ꯃꯊꯪ ꯑꯃꯨꯛꯇꯪ ꯍꯪꯒꯠꯆꯒꯦ꯫ ꯃꯥꯡꯗ ꯂꯦꯡꯁꯤꯟꯕꯤꯔꯛꯅꯕ ꯅꯣꯜꯂꯨꯛꯅ ꯍꯥꯏꯖꯔꯤ꯫ ꯏꯀꯥꯏ ꯈꯨꯝꯅꯖꯔꯤꯕ ꯄ꯭ꯔꯁꯤꯗꯦꯟꯠ, ꯃꯅꯤꯄꯨꯔ ꯁꯥꯍꯤꯇ꯭ꯌ ꯄꯔꯤꯁꯠ ꯏꯝꯐꯥꯜ, ꯁ꯭ꯔꯤ ꯂꯣꯡꯖꯝ ꯖꯣꯏꯆꯟꯗ꯭ꯔ ꯁꯤꯡ꯫ ꯐꯝꯐꯝ ꯂꯥꯡꯗ ꯂꯦꯡꯁꯤꯟꯕꯤꯔꯤꯕꯤ ꯑꯣꯖꯥ ꯑꯔꯥꯝꯕꯝ ꯑꯣꯡꯕꯤ ꯃꯦꯝꯆꯧꯕꯤ, ꯁꯥꯍꯤꯇ꯭ꯌ ꯑꯦꯀꯥꯗꯃꯤ ꯑꯦꯋꯥꯔꯗꯤꯕꯨꯁꯨ ꯇꯔꯥꯝꯅ ꯑꯣꯛꯆꯔꯤ꯫ ꯄ꯭ꯔꯣꯐꯦꯁꯔ, ꯗꯤꯄꯥꯔꯠꯃꯦꯟ ꯑꯣꯐ ꯃꯅꯤꯄꯨꯔꯤꯕꯨꯁꯨ ꯇꯔꯥꯝꯅ ꯑꯣꯛꯆꯔꯤ꯫ ꯇꯣꯡꯕ꯭ꯔꯝ ꯑꯃꯔꯖꯤꯠ ꯁꯤꯡꯒꯤ ꯂꯥꯏꯔꯤꯛ ꯏꯃꯥꯒꯤ ꯀꯩꯊꯦꯜ ꯍꯥꯏꯔꯤꯕ ꯂꯥꯏꯔꯤꯛ ꯑꯁꯤ ꯐꯣꯡꯗꯣꯛꯄꯤꯅꯕ ꯍꯥꯏꯖꯔꯤ꯫ ꯑꯁꯨꯝ ꯃꯇꯝ ꯃꯇꯝꯒꯤ ꯄꯨꯛꯅꯤꯡꯗ ꯐꯥꯎꯔꯛꯄ ꯁꯩꯔꯦꯡ ꯑꯗꯨꯝ ꯏꯁꯤꯜꯂꯒ ꯑꯗꯨꯝ ꯂꯥꯛꯈꯤ꯫ ꯑꯗꯨꯒꯨꯝꯕ ꯁꯩꯔꯦꯡ ꯃꯆꯣꯏ ꯃꯆꯣꯏ ꯇꯥꯗꯨꯅ ꯂꯩꯍꯧꯔꯕ ꯁꯩꯔꯦꯡ ꯃꯌꯥꯝ ꯑꯃ ꯑꯃꯨꯛ ꯂꯥꯏꯔꯤꯛ ꯑꯃ ꯁꯨꯝ ꯁꯥꯒꯠꯅꯤꯡꯉꯛꯄ ꯁꯨꯝ ꯐꯥꯎꯔꯛꯈꯤ꯫ ꯑꯗꯩ ꯃꯇꯝꯅ ꯐꯤꯕꯝꯅ ꯇꯟꯖꯥꯅ ꯁꯨꯝ ꯄꯩꯁꯥ ꯅꯨꯡꯁꯥꯒꯤ ꯐꯤꯕꯝ ꯑꯗꯒꯤ ꯇꯟꯖꯥ ꯆꯥꯗꯕꯗꯒꯤ ꯂꯥꯏꯔꯤꯛ ꯑꯣꯏꯅ ꯄꯨꯊꯣꯛꯄꯗꯤ ꯉꯝꯈꯤꯗ꯭ꯔꯦ꯫ ꯑꯗ ꯍꯟꯗꯛꯁꯦ 2023ꯁꯦ ꯑꯃꯨꯛ ꯂꯣꯏꯈꯤꯗꯣꯔꯦ꯫ ꯂꯥꯟ ꯃꯔꯛꯇꯁꯨ ꯑꯗꯨꯝ ꯁꯩꯔꯦꯡ ꯈꯔꯗꯤ ꯏ, ꯑꯗꯨꯕꯨ ꯂꯥꯟꯒꯤ ꯃꯔꯛꯇ ꯐꯥꯎꯔꯛꯄ ꯁꯩꯔꯦꯡꯁꯤꯡꯗꯣ ꯑꯩ ꯍꯟꯗꯛꯀꯤ ꯁꯩꯔꯦꯡꯁꯤꯗꯗꯤ ꯍꯥꯞꯄ ꯑꯗꯨꯒꯤ ꯇꯟꯖꯥ ꯐꯪꯈꯤꯗ꯭ꯔꯦ꯫ ꯑꯩ ꯃꯊꯪꯒꯤ ꯂꯥꯏꯔꯤꯛ ꯐꯣꯡꯕꯗꯗꯤ ꯑꯩ ꯁꯣꯏꯗꯅ ꯍꯥꯞꯀꯅꯤꯅ ꯈꯜꯂꯤ꯫ ꯂꯥꯟꯁꯤꯅ ꯑꯩꯈꯣꯏꯉꯣꯟꯗ ꯄꯤꯔꯤꯕ ꯆꯩꯊꯦꯡ, ꯃꯁꯤꯒꯤ ꯃꯥꯡꯖꯕ ꯃꯅꯤꯄꯨꯔꯤ ꯈꯨꯟꯅꯥꯏꯗ ꯃꯁꯤꯅ ꯍꯧꯖꯤꯛ ꯍꯧꯖꯤꯛ ꯑꯣꯏꯍꯜꯂꯤꯕ ꯌꯥꯝꯅ ꯑꯩꯈꯣꯏꯒꯤ ꯅꯨꯡꯉꯥꯏꯇꯕ ꯊꯧꯗꯣꯛꯁꯤꯡ ꯄꯨꯝꯅꯃꯛ ꯑꯩꯈꯣꯏꯒꯤ ꯑꯏꯕꯁꯤꯡꯒꯤ ꯑꯩꯈꯣꯏꯒꯤ ꯀꯣꯂꯣꯝꯗ, ꯑꯗꯨꯒ ꯋꯥꯍꯩꯗ, ꯑꯗꯨꯒ ꯂꯥꯏ ꯌꯦꯛꯂꯤꯕ ꯑꯩꯈꯣꯏ ꯑꯥꯔꯠ ꯑꯦꯟ ꯀꯜꯆꯔꯒꯤ ꯂꯝꯗ ꯊꯋꯥꯏ ꯌꯥꯎꯔꯤꯕ ꯃꯌꯥꯝꯁꯤꯒꯤ ꯀꯩꯅꯣꯁꯤꯗ ꯄꯨꯛꯅꯤꯡꯗ ꯃꯃꯤ ꯇꯥꯗꯅ ꯑꯝꯇ ꯇꯣꯛꯇꯦ꯫ ꯑꯗ ꯍꯧꯖꯤꯛꯀꯤ ꯏꯃꯥꯒꯤ ꯀꯩꯊꯦꯜꯁꯤꯁꯨ, ꯀꯩꯊꯦꯜꯗ ꯁꯨꯝ ꯑꯩꯈꯣꯏꯅ ꯌꯨꯝ ꯏꯝꯐꯥꯜꯗ ꯂꯩꯔꯛꯏꯁꯦ ꯐꯅ ꯀꯨꯏꯔꯦ, ꯑꯗꯨꯝ ꯆꯍꯤ 20ꯃꯨꯛ ꯁꯨꯔꯦ, ꯊꯕꯛ ꯏꯪꯈꯥꯡ ꯇꯧꯕꯒꯤ, ꯂꯥꯏꯔꯤꯛ ꯂꯥꯏꯁꯨ ꯇꯝꯕꯒꯤ, ꯃꯊꯪ ꯃꯊꯪ ꯁꯨꯝ ꯄꯨꯟꯁꯤ ꯈꯣꯡꯆꯠꯁꯤꯗ꯫ ꯑꯗꯣ ꯏꯝꯐꯥꯜꯗ ꯁꯨꯝ ꯂꯩꯔꯤꯁꯦ ꯈ꯭ꯋꯥꯏꯔꯝꯕꯟ ꯀꯩꯊꯦꯜꯒꯤ ꯌꯥꯝꯅ ꯅꯨꯡꯁꯤꯕ ꯁꯛꯇꯝ ꯃꯌꯥꯝ ꯑꯃ ꯁꯨꯝ ꯊꯦꯡꯅꯔꯒ ꯂꯥꯛꯑꯦ꯫ ꯑꯗ ꯏꯃꯥꯁꯨ ꯀꯩꯊꯦꯜ ꯑꯗꯨꯝ ꯀꯥꯔꯒ ꯑꯩꯈꯣꯏ ꯃꯌꯥꯝ ꯂꯥꯏꯔꯤꯛ ꯂꯥꯏꯁꯨ ꯇꯝꯍꯜꯂꯛꯄ, ꯋꯥꯔꯛꯄ ꯃꯌꯥꯝ, ꯏꯃꯥꯒꯤ ꯀꯩꯊꯦꯜꯒꯤ ꯃꯔꯝꯗ ꯑꯩ ꯀꯩꯒꯨꯝꯕ ꯈꯔꯗꯤ ꯁꯨꯝ ꯅꯤꯡꯕ ꯍꯥꯏꯇꯥꯔꯦ꯫ ꯏꯃꯥꯁꯦ, ꯑꯩꯒꯤ ꯁꯩꯔꯦꯡꯁꯦ ꯂꯝꯗꯝ ꯑꯁꯤꯒꯤ ꯏꯃꯥ ꯄꯨꯝꯅꯃꯛꯇ ꯑꯩ ꯀꯠꯊꯣꯛꯆꯕꯅꯤ꯫ ꯑꯩꯈꯣꯏꯒꯤ ꯀꯩꯊꯦꯜꯁꯦ ꯑꯩꯈꯣꯏꯅ ꯉꯥꯛꯇꯅ ꯀꯅꯥꯅ ꯉꯥꯛꯀꯅꯤ ꯍꯥꯏꯕꯒꯤ ꯃꯦꯁꯦꯖ ꯑꯃ ꯄꯤꯅꯤꯡꯕꯗꯒꯤ ꯑꯩ ꯌꯥꯝꯅ ꯏꯃꯣꯁꯅꯦꯜꯁꯨ ꯑꯣꯏꯀꯣ ꯉꯁꯤꯁꯦ꯫ ꯑꯗꯨ ꯁꯩꯔꯦꯡꯁꯦ ꯁꯨꯝ ꯀꯨꯝꯁꯤꯜꯂꯒ ꯑꯩ ꯐꯣꯡꯗꯨꯅ ꯂꯩꯕꯗꯤ ꯅꯨꯡꯉꯥꯏꯇꯕꯗꯒꯤ ꯍꯥꯏꯇꯥꯔꯦ, ꯑꯩ ꯂꯩꯔꯒꯗꯤ ꯐꯣꯡꯉꯒ ꯃꯌꯥꯝ ꯄꯥꯕꯤꯔꯤꯕ ꯃꯌꯥꯝꯁꯤꯡꯗ ꯏꯔꯝꯗꯝꯁꯤ ꯀꯟꯕꯗ ꯑꯩꯈꯣꯏ ꯑꯏꯕꯁꯤꯡꯁꯨ ꯊꯧꯗꯥꯡ ꯂꯧꯐꯝ ꯊꯣꯛꯏꯅꯦꯅ ꯈꯜꯂꯀꯥꯟꯗ ꯑꯩ ꯁꯩꯔꯦꯡꯁꯤ ꯏꯖꯈꯤꯕꯅꯤ꯫ ꯑꯗꯨꯒ ꯃꯆꯥ ꯃꯁꯨ ꯀꯌꯥꯕꯨ ꯑꯩꯈꯣꯏꯒꯤ ꯏꯃꯥꯟꯅꯕ ꯉꯝꯅꯕ ꯍꯣꯠꯅꯔꯤꯕ ꯏꯃꯥ ꯃꯌꯥꯝꯁꯤꯡꯗ ꯑꯩ ꯀꯠꯊꯣꯛꯆꯕ ꯁꯩꯔꯦꯡꯅꯤ꯫ ꯑꯩ ꯉꯁꯤ ꯄꯨꯛꯅꯤꯡ ꯌꯥꯝꯅ ꯅꯨꯡꯁꯤꯕꯁꯤꯒꯤꯗꯃꯛ ꯃꯌꯥꯝꯅ ꯉꯥꯛꯄꯤꯒꯅꯤ꯫ ꯑꯩ ꯑꯁꯨꯝꯅ ꯋꯥꯍꯩꯁꯦ ꯊꯃꯣꯏꯗꯒꯤ ꯊꯣꯛꯂꯛꯄ ꯋꯥꯍꯩ ꯈꯔ ꯑꯩ ꯏꯗꯕ ꯉꯝꯗꯗꯅ ꯏꯖꯈꯤꯕꯅꯦ꯫ ꯑꯗꯨ ꯃꯌꯥꯝꯅ ꯅꯨꯡꯁꯤꯕꯤꯗꯨꯅ ꯉꯁꯤ ꯊꯧꯔꯝ ꯑꯁꯤ ꯃꯄꯨꯡ ꯐꯥꯍꯟꯕꯤꯒꯅꯤ ꯈꯜꯂꯒ ꯑꯆꯤꯟꯕ ꯃꯇꯝ ꯀꯌꯥ ꯀꯥꯏꯊꯣꯛꯄꯤꯗꯅ ꯂꯥꯛꯄꯁꯦ ꯑꯩ ꯊꯃꯣꯏꯗꯒꯤ ꯌꯥꯝ ꯄꯦꯟꯕ ꯐꯥꯎꯖꯩ꯫ ꯃꯌꯥꯝꯒꯤ ꯃꯐꯝꯗ ꯑꯩ ꯇꯧꯕꯤꯃꯜ ꯈꯪ ꯎꯠꯆꯔꯤ ꯑꯃꯁꯨꯡ ꯄꯨꯝꯅꯃꯛꯀꯤ ꯃꯐꯝꯗ ꯑꯩ ꯅꯨꯡꯁꯤꯕ ꯏꯀꯥꯏ ꯈꯨꯝꯅꯕ ꯄꯨꯝꯅꯃꯛ ꯎꯠꯆꯔꯤ꯫ ꯋꯥꯐꯝ ꯈꯔ ꯑꯁꯤ ꯍꯥꯏꯖꯔꯒ ꯑꯩ ꯉꯁꯤ ꯃꯌꯥꯝꯒꯤ ꯃꯐꯝꯗ